ꯃꯌꯥꯝ ꯉꯁꯤꯗꯤ ꯅꯨꯡꯁꯥ ꯌꯥꯝ ꯁꯥꯗꯦ ꯈꯤꯇꯪ ꯈꯛ ꯁꯥꯏ ꯑꯗꯨꯅ ꯑꯩ ꯖꯦꯅꯝ ꯂꯦꯟꯈꯤꯒꯦ ꯖꯦꯅꯝꯁꯦ ꯑꯩꯅ ꯆꯥꯃꯟꯗꯅ ꯐꯕ ꯋꯥꯠꯂꯦ ꯁꯤꯁꯨ ꯖꯨꯝꯒꯤꯅꯤꯀꯣ ꯂꯦꯟꯈꯤꯒꯦ ꯑꯗꯨꯒ ꯌꯦꯡꯉꯨ ꯃꯌꯥꯝ ꯃꯣꯔꯣꯛꯀꯁꯦ ꯄꯥꯜꯂꯛꯏ ꯆꯨꯔꯕꯁꯦ ꯃꯌꯥꯝ ꯑꯩꯅ ꯊꯥꯖꯕ ꯃꯣꯔꯣꯛꯅꯤ ꯃꯌꯥꯝ ꯀꯌꯥꯝ ꯄꯥꯜꯂꯛꯏꯅꯣ ꯌꯦꯡꯉꯨꯅꯦ ꯕꯥ ꯊꯥꯕꯨ ꯊꯥꯖꯤꯜꯂꯗꯤ ꯆꯥꯕ ꯐꯪꯉꯦ ꯍꯥꯏꯗꯣꯀꯣ ꯁꯤꯁꯨ ꯃꯄꯥꯟ ꯁꯥꯔꯦ ꯑꯗꯨꯒ ꯁꯤꯁꯦ ꯑꯩꯅ ꯍꯪꯒꯥꯝ ꯃꯔꯨ ꯍꯨꯟꯖꯤꯜꯂꯤꯕ ꯁꯤꯒ ꯃꯦꯊꯤ ꯃꯔꯨ ꯍꯨꯟꯖꯤꯜꯂꯤꯕ ꯑꯁꯤꯒꯅꯅꯦ ꯄꯣꯡ ꯍꯋꯥꯏ ꯁꯤ ꯄꯣꯡ ꯍꯋꯥꯏꯁꯦ ꯄꯥꯜꯂꯛꯑꯒ ꯃꯌꯥꯝꯅ ꯗꯦꯈꯥꯏꯔꯛꯇꯣꯏꯅꯤ ꯃꯌꯥꯝ ꯑꯗꯣ ꯍꯧꯖꯤꯛ ꯅꯨꯡꯁꯥꯁꯦ ꯁꯥꯕꯅ ꯂꯣꯏꯔꯦꯕꯀꯣ ꯑꯩ ꯖꯦꯅꯝꯁꯦ ꯈꯤꯇꯪ ꯂꯦꯟꯈꯤꯒꯦ ꯃꯌꯥꯝ ꯖꯦꯅꯝꯁꯦ ꯕꯣꯔꯤ ꯊꯣꯡꯗꯣꯏꯅꯤ ꯃꯣꯔꯣꯛꯁꯦ ꯁꯤꯒꯁꯨ ꯄꯥꯜꯂꯤꯗ ꯃꯣꯔꯣꯛꯁꯦ ꯃꯌꯥꯝ ꯁꯤꯒꯁꯨ ꯄꯥꯜꯂꯦ ꯍꯦꯛꯈꯤꯔꯣꯏ ꯁꯤ ꯕꯣꯔꯤ ꯊꯣꯡꯉꯛꯀꯦꯀꯣ ꯈꯥꯃꯦꯟ ꯑꯁꯤꯟꯕꯤꯒ ꯖꯦꯅꯝꯅꯦ ꯑꯗꯨꯒꯗꯤ ꯑꯗꯨꯁꯦ ꯑꯂꯨꯅꯦ ꯀꯩꯅꯣ ꯇꯧꯔꯒ ꯑꯂꯨꯁꯦ ꯑꯉꯥꯡꯒꯤ ꯑꯂꯨꯗꯨꯅꯤꯀꯣ ꯃꯌꯥꯝ ꯑꯗꯣ ꯕꯣꯔꯤꯗꯣ ꯁꯦꯠꯂꯛꯑꯦ ꯕꯣꯔꯤꯗꯣ ꯖꯥꯝꯃꯦꯕꯀꯣ ꯌꯥꯝ ꯂꯥꯏꯟꯁꯨ ꯂꯩꯇꯦ ꯃꯣꯏ ꯏꯟꯚꯦꯇꯔꯁꯨ ꯌꯥꯗ꯭ꯔꯦꯕꯣ ꯑꯗꯣ ꯁꯤ ꯈꯤꯇꯪ ꯊꯝꯍꯧꯔꯒꯦꯀꯣ ꯍꯌꯦꯡꯅꯦ ꯑꯁꯤꯁꯤꯅ ꯑꯃꯨꯛ ꯑꯩ ꯏꯊꯣꯟꯗꯒꯤꯗꯅꯤꯅꯦ ꯁꯤ ꯈꯛ ꯊꯣꯡꯉꯒꯦ ꯑꯗꯩꯗꯤ ꯁꯨꯃꯥꯏꯅ ꯊꯣꯡꯉꯒꯀꯣ ꯁꯤ ꯈꯔ ꯂꯩꯕꯁꯤꯅ ꯑꯃꯨꯛ ꯑꯇꯣꯞꯄꯒ ꯊꯣꯡꯉꯛꯀꯦ ꯃꯌꯥꯝ ꯑꯗꯩ ꯁꯤꯒ ꯂꯩꯔꯦ ꯃꯌꯥꯝ ꯆꯔꯥꯅ ꯄꯤꯔꯛꯄ ꯕꯣꯔꯤꯗꯨꯅꯤ ꯃꯌꯥꯝ ꯑꯗꯣ ꯍꯧꯖꯤꯛ ꯁꯤꯒ ꯂꯩꯔꯦ ꯈꯥꯃꯦꯟ ꯑꯁꯤꯟꯕꯤ ꯁꯤ ꯖꯦꯅꯝꯅꯦ ꯑꯂꯨꯅꯦ ꯇꯧꯔ ꯊꯣꯡꯖꯤꯜꯂꯒꯦꯀꯣ ꯆꯝꯅ ꯑꯗ ꯏꯆꯥꯁꯤꯡꯒꯤ ꯑꯗꯨꯝ ꯌꯦꯔꯨꯝ ꯊꯣꯡꯕꯤꯒꯦ ꯃꯣꯏꯗꯤ ꯆꯥꯔꯣꯏ ꯁꯤꯁꯦ ꯐꯨꯠꯈꯤꯒꯦ ꯃꯌꯥꯝ ꯁꯤꯗ ꯂꯩꯔꯦ ꯂꯥꯏꯟꯁꯨ ꯂꯩꯇꯦ ꯑꯣꯂꯥꯡꯕꯅꯁꯨ ꯂꯣꯏꯔꯦ ꯑꯗ ꯅꯨꯡꯁꯤꯠꯄꯨꯗꯤ ꯁꯤꯠꯂꯤ ꯃꯝꯃꯦ ꯚꯤꯗꯤꯑꯣꯁꯦ ꯅꯨꯡꯉꯥꯏꯔꯣꯏ ꯃꯌꯥꯝꯀꯣ ꯑꯗꯨꯗꯨꯅ ꯑꯝꯇꯪ ꯊꯣꯡꯈꯤꯒꯦ ꯊꯣꯡ ꯂꯣꯏꯔꯒ ꯎꯠꯂꯛꯀꯦ ꯃꯊꯦꯜ ꯃꯌꯥꯝꯗꯣꯀꯣ ꯂꯣꯏꯔꯒ ꯕꯣꯔꯤ ꯊꯣꯡꯕꯗꯨꯁꯨꯀꯣ ꯃꯌꯥꯝ ꯈꯥꯡ ꯊꯥꯡꯒꯠꯂꯦꯀꯣ ꯁꯤꯒ ꯂꯩꯔꯦ ꯈꯥꯡ ꯑꯩ ꯍꯧꯖꯤꯛ ꯕꯣꯔꯤꯁꯦ ꯈꯤꯇꯪ ꯉꯧꯊꯣꯛꯀꯦꯀꯣ ꯃꯌꯥꯝ ꯕꯣꯔꯤꯁꯦ ꯉꯧꯔꯒꯗꯤꯅꯦ ꯍꯥꯎꯕꯅꯦꯕ ꯉꯧꯗ꯭ꯔꯒ ꯍꯥꯎꯔꯣꯏꯀꯣ ꯑꯗꯨꯅ ꯈꯥꯡꯁꯦ ꯈꯤꯇꯪ ꯁꯥꯔꯛꯈꯤꯁꯅꯨ ꯁꯥꯔꯒ ꯑꯩ ꯑꯗꯨꯝ ꯀꯥꯕꯣꯛ ꯉꯧꯊꯣꯛꯀꯦ ꯕꯣꯔꯤꯁꯦꯀꯣ ꯃꯌꯥꯝ ꯑꯗꯨꯗꯨꯅ ꯈꯥꯡ ꯁꯥꯍꯟꯈꯤꯒꯦ ꯃꯌꯥꯝ ꯂꯥꯏꯟ ꯂꯩꯇꯕꯅꯤꯅ ꯃꯝꯕꯅ ꯂꯣꯏꯔꯦ ꯅꯨꯡꯉꯥꯏꯇ꯭ꯔꯦ ꯃꯌꯥꯝ ꯏꯟꯚꯦꯇꯔꯁꯨ ꯌꯥꯈꯤꯗ꯭ꯔꯦ ꯀꯃꯥꯏꯅ ꯇꯧꯗꯣꯏꯅꯣ ꯈꯪꯗꯦ ꯅꯨꯡꯗꯥꯡ ꯃꯌꯥꯝꯗꯨ ꯉꯧꯕꯤꯔꯦ ꯕꯣꯔꯤꯁꯦ ꯊꯥꯎ ꯍꯥꯞꯄꯒ ꯀꯪꯁꯟꯈꯤꯕ ꯌꯥꯅꯤ ꯆꯨꯔꯨ ꯆꯨꯞꯁꯟꯈ꯭ꯔꯦꯀꯣ ꯑꯗꯣ ꯍꯧꯖꯤꯛ ꯊꯣꯡꯕꯒꯤꯁꯦ ꯍꯥꯞꯄꯤꯔꯒꯦ ꯁꯨꯃꯥꯏꯅ ꯑꯗꯨꯒ ꯖꯦꯅꯝ ꯑꯃꯨꯛ ꯍꯥꯞꯆꯤꯜꯂꯒꯦ ꯖꯦꯅꯝ ꯍꯥꯞꯄꯒ ꯁꯥꯔꯦꯀꯣ ꯈꯥꯡꯁꯦ ꯍꯥꯞꯈꯤꯒꯦꯀꯣ ꯃꯌꯥꯝꯗꯣ ꯑꯂꯨꯁꯦ ꯍꯥꯟꯅ ꯁꯨꯃꯥꯏꯅ ꯉꯧꯕꯤꯒꯦ ꯑꯗꯨꯒ ꯈꯥꯃꯦꯟ ꯑꯁꯤꯟꯕꯤꯒ ꯑꯂꯨꯒ ꯍꯥꯞꯆꯤꯜꯂꯗꯤꯅꯦ ꯏꯟꯖꯥꯡꯅꯅꯦ ꯀꯩꯅꯣ ꯇꯧꯕꯅꯤ ꯀꯟꯓꯟꯕꯅꯤ ꯑꯗꯨꯅ ꯑꯩꯗꯤꯅꯦ ꯑꯂꯨ ꯍꯥꯟꯅ ꯉꯧꯔꯅꯤꯅ ꯈꯥꯃꯦꯟ ꯑꯁꯤꯟꯕꯤ ꯍꯥꯞꯄꯤꯅ ꯊꯨꯝ ꯈꯤꯇꯪ ꯍꯥꯞꯄꯤꯒꯦ ꯊꯨꯝ ꯍꯥꯞꯄꯤꯔꯦ ꯊꯨꯝ ꯍꯥꯞꯄꯒ ꯉꯧꯔꯒꯦ ꯉꯁꯤ ꯀꯩꯒꯤ ꯂꯥꯏꯟ ꯂꯩꯇ꯭ꯔꯤꯅꯣ ꯈꯪꯗꯦ ꯌꯥꯝ ꯁꯥꯎꯅꯤꯡꯕ ꯂꯥꯏꯟꯁꯤꯅꯅꯦ ꯈꯤꯇꯪ ꯏꯟꯚꯦꯇꯔꯁꯦ ꯌꯥꯔꯗꯤ ꯐꯕ ꯍꯨꯃꯥꯡ ꯃꯔꯛꯁꯤꯒ ꯃꯌꯥꯝ ꯚꯤꯗꯤꯑꯣ ꯂꯧꯔꯤꯅꯤ ꯑꯗꯨꯅ ꯃꯌꯥꯝꯅꯅꯦ ꯅꯨꯡꯁꯤꯕꯤꯗꯨꯅꯅꯦ ꯚꯤꯗꯤꯑꯣ ꯐꯨꯜꯂꯛꯇꯤꯡ ꯇꯧꯕꯤꯔꯛꯎꯀꯣ ꯈꯥꯃꯦꯟ ꯑꯁꯤꯟꯕꯤ ꯍꯥꯞꯄꯦ ꯑꯩ ꯑꯍꯥꯟꯕꯅꯤꯀꯣ ꯈꯥꯃꯦꯟ ꯑꯁꯤꯟꯕꯤꯒ ꯕꯣꯔꯤꯒ ꯂꯣꯏ ꯆꯥꯖꯕ ꯄꯣꯠ ꯉꯥꯛꯇꯅꯤ ꯅꯠꯇ꯭ꯔꯥ ꯃꯌꯥꯝ ꯐꯖꯅꯕꯨ ꯊꯣꯡꯉꯗꯤ ꯂꯣꯏ ꯍꯥꯎꯕꯅꯤ ꯃꯌꯥꯝ ꯑꯗꯨꯅ ꯍꯧꯖꯤꯛ ꯈꯥꯃꯦꯟ ꯑꯁꯤꯟꯕꯤꯒ ꯑꯂꯨꯒ ꯕꯣꯔꯤꯒ ꯊꯣꯡꯉꯛꯇꯣꯏꯅꯤ ꯃꯌꯥꯝ ꯊꯨꯝꯖꯤꯟꯕꯤꯒꯦ ꯉꯥꯛꯇꯪ ꯄꯠꯊꯍꯟꯒꯦ ꯃꯥꯁꯦ ꯃꯌꯥꯝꯗꯣ ꯃꯔꯣꯏ ꯃꯆꯨ ꯃꯣꯔꯣꯛ ꯍꯥꯞꯄꯤꯔꯦꯀꯣ ꯏꯟꯖꯥꯡꯁꯦ ꯃꯇꯝ ꯌꯧꯔꯛꯇꯣꯔꯦ ꯄꯨꯂꯞ ꯊꯣꯡꯉꯝꯃ ꯆꯠꯇꯣꯏꯅꯤ ꯃꯌꯥꯝꯏꯁꯤꯡ ꯍꯥꯞꯄꯤꯔꯒ ꯂꯥꯏꯟꯁꯨ ꯂꯩꯇꯦ ꯏꯁꯤꯡ ꯑꯁꯥꯕ ꯍꯥꯞꯄꯗꯁꯨ ꯑꯗꯨꯅ ꯀꯩꯅꯣ ꯑꯣꯏꯅ ꯍꯥꯞꯄꯤꯔꯒꯦ ꯏꯁꯤꯡ ꯑꯏꯪꯕ ꯑꯣꯏꯅ ꯀꯩꯅꯣ ꯃꯌꯥꯝꯗꯣ ꯁꯤꯁꯦ ꯁꯧꯔꯛꯄꯒꯀꯣ ꯈꯔ ꯁꯧꯒꯠꯂꯛꯄꯒ ꯑꯩ ꯑꯗꯨꯝ ꯕꯣꯔꯤꯁꯦ ꯊꯥꯗꯕꯤꯈ꯭ꯔꯅꯤ ꯃꯁꯂꯥ ꯃꯍꯤ ꯍꯥꯞꯄꯦꯀꯣ ꯃꯆꯨ ꯃꯣꯔꯣꯛꯀꯤ ꯃꯍꯤ ꯆꯝꯅ ꯊꯣꯡꯗꯣꯏꯅꯤ ꯃꯌꯥꯝ ꯁꯤꯅꯤ ꯃꯌꯥꯝ ꯁꯨꯃꯥꯏꯅ ꯊꯣꯡꯉ ꯆꯥꯔꯕ ꯃꯌꯥꯝ ꯑꯩꯗꯤ ꯑꯍꯥꯟꯕ ꯆꯥꯗꯣꯏꯅꯤꯀꯣ ꯍꯥꯎꯔꯦ ꯍꯥꯎꯇꯦ ꯌꯦꯡꯉꯒꯀꯣ ꯃꯌꯥꯝ ꯍꯥꯞꯄꯤꯔꯒꯦ ꯕꯣꯔꯤꯁꯦ ꯑꯗꯨꯃꯥꯏꯅ ꯍꯥꯞꯄꯤꯔꯦ ꯚꯤꯗꯤꯑꯣ ꯂꯧꯗ꯭ꯔꯥ ꯃꯥꯅ ꯂꯧꯔꯝꯃꯤ ꯎꯔꯤꯀꯣ ꯃꯌꯥꯝ ꯕꯣꯔꯤ ꯍꯥꯞꯄ ꯌꯥꯝ ꯑꯣꯠꯄꯤꯔꯔꯣꯏꯒꯦ ꯃꯌꯥꯝ ꯈꯨꯝꯖꯤꯟꯈꯔꯦ ꯏꯁꯤꯡ ꯈꯤꯇꯪ ꯍꯥꯞꯄꯒ ꯑꯗꯨ ꯐꯨꯠꯍꯟꯈ꯭ꯔꯒꯦꯀꯣ ꯐꯨꯠꯂꯒ ꯑꯗꯨꯝ ꯊꯥꯡꯊꯗ꯭ꯔꯕꯅꯤ ꯃꯌꯥꯝꯗꯣ ꯌꯦꯔꯨꯝ ꯊꯣꯡꯕ ꯁꯤꯒ ꯂꯩꯔꯦ ꯂꯥꯏꯟ ꯂꯩꯇꯕꯅꯤꯅ ꯁꯤ ꯄꯨꯊꯣꯔꯛꯑꯦ ꯃꯍꯤꯗꯤ ꯈꯤꯇꯪ ꯅꯥꯏꯍꯜꯂꯦꯀꯣ ꯑꯗꯨꯝ ꯌꯥꯝ ꯅꯥꯏꯕꯕꯨꯗꯤ ꯅꯠꯇꯦ ꯑꯗꯨꯏꯁꯨ ꯍꯣꯔꯦꯟ ꯏꯆꯥ ꯏꯉꯩ ꯃꯍꯤ ꯆꯥꯏꯌꯦꯕꯀꯣ ꯃꯣꯔꯣꯛꯀ ꯌꯥꯝ ꯊꯥꯛꯄꯤꯗꯕꯅꯤꯅꯅꯦ
garam masala chicken masalana ꯑꯗꯨꯝ ꯃꯆꯨꯁꯦ ꯀꯂꯔꯁꯦ ꯐꯖꯕ ꯃꯥꯜꯂꯤꯅꯦꯕꯀꯣ ꯑꯗꯨꯒ ꯃꯣꯔꯣꯛꯇꯤ ꯌꯥꯝ ꯌꯥꯎꯗ꯭ꯔꯦ ꯃꯌꯥꯝ ꯁꯤ ꯑꯉꯥꯡꯁꯤꯡ ꯁꯤꯒ ꯂꯩꯔꯦ ꯑꯩꯒꯤ ꯁꯣꯝꯗ ꯊꯣꯡꯉꯦꯅꯀꯣ ꯌꯦꯡꯁꯤ ꯍꯣꯔꯦꯟ ꯂꯣꯏꯔꯒ ꯊꯣꯡꯖꯤꯜꯂꯒꯦ ꯃꯌꯥꯝꯗꯣ ꯁꯤꯒ ꯕꯣꯔꯤ ꯊꯣꯡꯕꯗꯣ ꯂꯩꯔꯦ ꯑꯗꯣ ꯃꯌꯥꯝ ꯑꯩ ꯕꯣꯔꯤ ꯊꯣꯡꯕꯁꯦ ꯍꯥꯎꯒꯗ꯭ꯔꯥ ꯁꯤꯅꯤ ꯃꯌꯥꯝ ꯉꯁꯤ ꯑꯩꯒꯤ ꯃꯊꯦꯜꯗꯣ ꯑꯇꯩꯁꯨ ꯄꯨꯊꯣꯔꯛꯈꯤꯒꯦ ꯈꯔ ꯆꯥꯛꯀ ꯁꯦꯝꯃꯛꯈꯤꯒꯦ ꯃꯌꯥꯝ ꯁꯤꯒ ꯂꯩꯔꯦ ꯃꯌꯥꯝ ꯁꯤ ꯕꯣꯔꯤ ꯊꯣꯡꯕ ꯍꯥꯎꯒꯗ꯭ꯔꯥ ꯁꯤꯒ ꯕꯣꯔꯤ ꯁꯤꯒ ꯖꯦꯔꯨꯝ ꯊꯣꯡꯕ ꯃꯌꯥꯝ ꯍꯥꯞꯆꯜꯂꯒꯦꯀꯣ ꯈꯤꯇꯪ ꯈꯥꯏꯗꯣꯛꯀꯦꯀꯣ ꯍꯧꯖꯤꯛ ꯑꯗꯨ ꯁꯤꯒ ꯕꯣꯔꯤ ꯊꯣꯡꯕ ꯈꯔ ꯂꯧꯔꯒꯦ ꯃꯌꯥꯝ ꯑꯗꯩꯗꯤ ꯁꯤꯗꯒꯤ ꯖꯦꯔꯨꯝ ꯊꯣꯡꯕ ꯈꯔ ꯂꯧꯔꯒꯦꯀꯣ ꯖꯦꯔꯨꯝ ꯊꯣꯡꯕꯁꯦ ꯑꯃꯈꯛꯇꯪ ꯑꯣꯏꯅ ꯂꯧꯒꯦ ꯌꯥꯝ ꯆꯥꯅꯤꯡꯗꯦ ꯆꯅꯝꯒ ꯍꯥꯞꯄꯁꯦ ꯆꯅꯝ ꯀꯩꯅꯣꯁꯤꯅ ꯀꯣꯠꯁꯟꯗꯅ ꯑꯩꯁꯨ ꯁꯤꯒ ꯂꯩꯔꯦ ꯃꯌꯥꯝ ꯑꯩꯒꯤ ꯉꯁꯤ ꯃꯊꯦꯜꯅꯤꯀꯣ ꯁꯤ ꯇꯤꯜꯍꯧ ꯑꯃꯈꯛ ꯇꯤꯜꯍꯧꯁꯤ ꯆꯤꯛꯀꯦ ꯃꯌꯥꯝ ꯃꯆꯪ ꯐꯖꯅꯕ ꯀꯣ ꯍꯥꯎꯅꯕ ꯖꯦꯔꯨꯝ ꯊꯣꯡꯉ ꯇꯤꯜꯍꯧ ꯁꯥ ꯀꯩꯀꯩ ꯊꯣꯡꯉ ꯇꯤꯜꯍꯧ ꯆꯤꯛꯄꯁꯦ ꯍꯥꯎꯕꯅꯤꯀꯣ ꯃꯌꯥꯝ ꯑꯗꯨꯅ ꯁꯤꯒ ꯂꯩꯔꯦ ꯑꯩꯒꯤ ꯖꯦꯔꯨꯝ ꯊꯣꯡꯕ ꯑꯗꯨꯗꯒꯤꯗꯤ ꯑꯗꯨ ꯀꯩ ꯍꯥꯏ ꯕꯣꯔꯤ ꯊꯣꯡꯕ ꯑꯗꯩꯗꯤ ꯁꯤ ꯑꯩꯒꯤ ꯑꯉꯥꯟꯕꯁꯤꯗꯤ ꯑꯩ ꯅꯨꯡꯇꯤꯒꯤ ꯆꯥꯖꯩꯀꯣ ꯑꯌꯨꯛꯀꯤ ꯅꯨꯡꯗꯥꯡꯒꯤ ꯃꯌꯥꯝ ꯑꯗ ꯁꯤꯒ ꯂꯩꯔꯦ ꯁꯤ ꯉꯥ ꯊꯣꯡꯕ ꯊꯕꯤ ꯂꯩꯔꯦꯀꯣ ꯁꯤꯅꯤ ꯃꯌꯥꯝ ꯑꯩꯒꯤ ꯍꯤꯟꯖꯥꯡ ꯉꯁꯤꯒꯤ ꯃꯊꯦꯜ ꯃꯌꯥꯝ ꯑꯩ ꯃꯊꯦꯜꯁꯦ ꯍꯥꯎꯒꯅꯤ ꯍꯥꯎꯔꯣꯏ ꯃꯌꯥꯝ ꯀꯃꯦꯟꯗ ꯍꯥꯏꯕꯤꯔꯛꯑꯣ ꯕꯣꯔꯤ ꯊꯣꯡꯕꯁꯦ ꯁꯨꯃꯥꯏꯅ ꯈꯥꯃꯦꯟ ꯑꯁꯤꯟꯕꯤ ꯊꯣꯡꯉꯒ ꯁꯨꯃꯥꯏꯅ ꯈꯥꯃꯦꯟ ꯑꯁꯤꯟꯕꯤ ꯍꯥꯞꯄꯒ ꯑꯥꯂꯨꯒ ꯊꯣꯡꯉ ꯆꯥꯅꯔꯕ ꯑꯩꯁꯨ ꯉꯁꯤ ꯐꯥꯔꯁꯅꯤ ꯆꯥꯏꯁꯤ ꯃꯌꯥꯝ ꯑꯗꯨꯒꯩꯗꯤ ꯖꯦꯔꯨꯝꯁꯤ ꯖꯦꯔꯨꯝꯅꯤꯅꯀꯣ ꯃꯌꯥꯝ ꯈꯪꯅꯩꯗꯨꯅꯤ ꯆꯥꯅꯩꯗꯨꯅꯤꯀꯣ ꯑꯗꯣ ꯕꯣꯔꯤꯁꯦ ꯑꯝꯇꯪ ꯍꯥꯏꯕꯤꯔꯛꯑꯣ ꯃꯌꯥꯝꯀꯣ ꯁꯨꯃꯥꯏꯅ ꯆꯥꯕ꯭ꯔꯥ ꯍꯥꯏꯅ ꯈꯥꯃꯦꯟ ꯑꯁꯤꯟꯕꯤꯒ ꯑꯥꯂꯨꯒ ꯊꯣꯡꯉꯒ ꯍꯔꯤꯕꯣꯞꯁꯨ ꯌꯥꯎꯈꯤꯕꯅꯤ ꯃꯌꯥꯝꯗꯣ ꯍꯔꯤꯕꯣꯞꯇꯣ ꯑꯩ ꯑꯗꯨꯝ ꯆꯥꯔꯒ ꯂꯧꯔꯒꯀꯣ ꯃꯌꯥꯝꯁꯤꯅ ꯃꯇꯥꯡꯁꯤꯒ ꯂꯣꯏꯁꯤꯜꯂꯒꯦ ꯃꯌꯥꯝ ꯕꯥꯏ ꯕꯥꯏ ꯃꯌꯥꯝ ꯑꯩꯒꯤ ꯆꯦꯅꯦꯜꯁꯦ ꯅꯨꯡꯉꯥꯏꯕꯤꯔꯒꯗꯤ ꯂꯥꯏꯛ ꯁꯤꯌꯔ ꯁꯕꯁꯀ꯭ꯔꯥꯏꯕ ꯇꯧꯕꯤꯔꯛꯎ ꯑꯗꯨꯒ ꯑꯩꯒꯤ ꯍꯤꯟꯖꯥꯡꯁꯦ ꯍꯥꯎꯅꯤ ꯍꯥꯎꯔꯣꯏꯁꯨ ꯃꯌꯥꯝꯗ ꯀꯃꯦꯟꯗ ꯊꯝꯕꯤꯔꯛꯎꯀꯣ ꯕꯥꯏ ꯕꯥꯏ